Matam mana puribra, isana semjariba punsira, isor mana tambibra, karigi, kanagi changyingno, khangdre, kanfamsu khangdre, yengase, taibangda khongdaraklabanina, karamna tambiramba kumhaino. Luhongbasu loikre, nupi mayunggi mesu loina hanakre, matamasu khazik thingzenkre, thenglakpagira, kana amatagi khonjelsu takhidre, tariba haibabu walgok adugi tik tik chaliba matamabu puriba kata adugi khonjel adu khaktani. Chawkhraba room aduda leiriba famjaw adugi phamangda phakamagi mathakta ngasigi kaina oiribido makholi thokta tuminna kapchari machindasu tapna soli. Aigi laibakse karigi asuk thibano, karigi asumna tambibano. Kapli mahak, adubu tasingna naibak thirabi oirabra mahak. Asum leiringai room adugi thong adu makhol khazik thokna hangdorai. Makhol adu tabada nupi adudi hapitamag yenglai. Mabung phana yengbadi nate. Khangle, ngasi maga luhongkiba nupa aduni haiba. Nupi masu handa amuk yengludre. Nupa masu nupi adugi manaktadi changludre. Khonjel khazik tapna hairai. Nupi duna tabagi changda. Ngasise luhongbu numine. Ai khangi nang nashana yaningdana hongakibani haiba. Mudu oirabasu madu pomna makhawkhre. Adu makoidunasu nangi ayaba yaudana ai nangi nanakta changgadaba nangona nakshingadaba nupa amadi aidi nate. Asi hairamduna nupa adu room adudagi thokre. Nupi masu karibu khanbano, karisu haide tuminna lehaure. Wakhaldasu khanfam khangde, ningamdabana masa ado tofam khangde. Ahingdo madi mahak phok mathagaduda pina yengba amada waraba miying thamduna kapli. Waraba male, nongalamdai aduwaidadi adum tumthakre. Mathanggi numitni, anganba ayukni, ngarang nongalamdai tumthakibana. Hojik, imungi miloina tumba hogalabasi pao, nupi adudi adumak tumli. Nganba masu makada kari lay, yenglukigi kana makada kumgi tawi. Adubu mana ngarang tumkiba, sofa ka aduga thangnana layriba, room aduda, ngarang mana hanglambagi thong adu, khazik hangduna layba adu ui. Masu khali, hogalkramale haina. Haife thong aduda yinglamlaga, ma, makadamna kumtharai. Makada, hanadagi famduna leiramba, mama ibe masizana. Hey, ibungo, nangbu ibe malesnado, masaga ngamdrabo, hauzik pao tholaktrisibo. Wadu tabada, nganba, karino khanna mamada. Ima, mado iruza hobane, ay thogloona hairukige. Hairamlaga, makoigi rumadu tamna lai. Rumadu yobaga, nupi adu kaidawri yenglai. Ure, thariba fakaduda, ningaidina tumliba ado. Madu ubada nganba saurapna, layriba filter adudagi, ising kara lauraga, nupi adugi manakta changlai. Ising aduna khanghaude, nupi adugi mamaida haijinkiba. Laisna khangduna haugalai, nganbana sauna. Yaningdana layrasu, thogalondi kaheningde. Adugumba sajatudi, yumsida tawba yaroine. Asi hairamduna mapanda amuk thokre. Laisna famlambadagi hawalaktuna thariba fak adu famungi makhada insilamduna masu parumda changkre. Loiraduna chakumda changrai. Amubana itaima chasida leire. Amuba yumadugi thabak mating pangnaba laibani. Magi kanasu laite. Piklingaidagi seasona macha sakna yulakpani. Adubo yumdugi mau ahal, laisnagina pachelin thoinadi, mabu minaini haiduna lay. Laisna hairagliba adu taraduna, amubada yengduna. Imasigidi pikrabo, amubana, ohoi taima. Laisna khazikti ikaiba phawi, adubu ma karisu hairudre. Matam aduda ninthoi sakumda changlai, aduga amubada hairai. Hey, Muthi! Kadai, egi chadi. Amubana, idai bema, sida leire.
ꯍꯥꯏꯗꯨꯅ ꯄꯤꯔꯦ꯫ ꯂꯤꯟꯊꯣꯏ ꯂꯩꯁꯅꯥꯗ ꯁꯥꯎꯔꯞ ꯌꯦꯡꯗꯨꯅ, ꯂꯩꯁꯅꯥ, ꯅꯨꯡꯇꯤꯒꯤ ꯑꯗꯨꯃꯥꯏꯅ ꯍꯧꯒꯠꯂꯗꯤ ꯊꯕꯛ ꯑꯝꯇ ꯅꯪꯉꯔꯣꯏ꯫ ꯈꯔ ꯉꯟꯅ ꯍꯧꯒꯠꯂꯣ꯫ ꯉꯁꯤꯅ ꯉꯁꯤ ꯑꯣꯏꯔꯦ꯫ ꯃꯄꯥꯟꯗꯅꯦ ꯏꯃꯥꯁꯤꯅ ꯅꯪꯕꯨ ꯉꯥꯏꯍꯧꯕꯅꯤ꯫ ꯊꯣꯛꯂꯣ ꯍꯥꯏꯍꯧꯕꯅꯤ꯫ ꯆꯠꯂꯣ꯫ ꯑꯃꯨꯕ ꯂꯩꯁꯅꯥꯗ ꯌꯦꯡꯗꯨꯅ, ꯏꯇꯩꯃ, ꯑꯩꯈꯣꯏ ꯏꯇꯩꯃ ꯑꯍꯜꯁꯦ ꯋꯥ ꯉꯥꯡꯗꯤ ꯈꯔ ꯍꯥꯎꯇꯕꯅꯦ꯫ ꯀꯩꯁꯨ ꯈꯜꯂꯨꯅꯨꯀꯣ, ꯑꯉꯥꯎꯕꯤꯅꯦ ꯁꯤ꯫ ꯂꯩꯁꯅꯥ ꯀꯔꯤꯁꯨ ꯈꯟꯗꯅ ꯑꯃꯨꯕꯗ ꯍꯥꯏꯔꯛꯏ, ꯑꯩꯗꯤ ꯀꯩꯁꯨ ꯈꯟꯗꯦꯗ꯫ ꯑꯁꯤ ꯍꯥꯏꯔꯝꯂꯒ ꯃꯥꯁꯨ ꯃꯄꯥꯟꯗ ꯊꯣꯛꯈ꯭ꯔꯦ꯫ ꯃꯅꯦꯝꯒꯤ ꯃꯅꯥꯛꯇ ꯂꯥꯛꯏ꯫ ꯁꯤꯖꯅ, ꯂꯥꯛꯑꯣ, ꯁꯤꯗ ꯐꯝꯃꯨ ꯂꯥꯛꯑꯣ꯫ ꯂꯩꯁꯅꯥꯁꯨ ꯆꯪꯂꯛꯇꯨꯅ ꯃꯅꯦꯝꯒꯤ ꯃꯅꯥꯛꯇ ꯐꯝꯃꯤ꯫ ꯁꯤꯖꯅ ꯃꯃꯧꯗ ꯅꯨꯡꯁꯤꯅ ꯌꯦꯡꯗꯨꯅ, ꯅꯪꯕꯨ ꯅꯁꯥꯒ ꯅꯨꯡꯉꯥꯏꯇꯕ꯭ꯔꯣ? ꯂꯩꯁꯅꯥ ꯃꯃꯥꯏꯗꯤ ꯍꯥꯏꯒꯠꯂꯛꯇꯦ, ꯈꯣꯟꯖꯦꯜ ꯈꯔ ꯇꯞꯅ, ꯏꯃꯥꯁꯦ ꯉꯔꯥꯡ ꯋꯥꯃꯟꯈꯤꯗꯨꯅ ꯑꯩ ꯈꯔ ꯊꯦꯡꯗꯣꯛꯈ꯭ꯔꯦ꯫ ꯃꯇꯨꯡꯗ ꯊꯦꯡꯗꯅꯕ ꯍꯣꯠꯅꯔꯒꯦ꯫ ꯍꯣꯏ, ꯐꯔꯦ꯫ ꯑꯗꯣ ꯏꯕꯦꯝꯃ, ꯏꯃꯨꯡꯁꯤꯗ ꯂꯩꯔꯤꯕꯁꯦ ꯑꯩꯈꯣꯏ ꯄꯨꯟꯅ 5ꯅꯤ꯫ ꯅꯪ ꯂꯥꯛꯂꯕꯅꯤꯅ 6 ꯁꯨꯔꯦ꯫ ꯅꯪꯒꯤ ꯅꯄꯨꯔꯣꯏꯕꯗꯤꯅꯦ ꯑꯔꯥꯟꯕꯒ ꯇꯧꯕ ꯌꯥꯗꯦꯀꯣ꯫ ꯅꯪꯁꯨ ꯃꯥꯒꯤ ꯌꯥꯊꯪ ꯉꯥꯛꯅ ꯆꯠꯀꯗꯕꯅꯤ꯫ ꯌꯨꯝꯁꯤꯗ ꯂꯩꯔꯤꯕ ꯈꯨꯗꯤꯡꯃꯛꯇ ꯅꯪ ꯕꯦꯕꯥꯔ ꯀꯥꯏꯕ ꯌꯥꯗꯦꯀꯣ꯫ ꯑꯗꯨꯒꯅꯦ, ꯅꯪꯒꯤ ꯅꯆꯦ ꯑꯣꯏꯔꯤꯕꯁꯦ ꯍꯔꯥꯎ ꯇꯥꯊꯣꯛ ꯇꯥꯁꯤꯟꯒ ꯇꯧꯒꯗꯕꯅꯤꯀꯣ꯫ ꯍꯣꯏ ꯏꯃꯥ꯫ ꯐꯔꯦ꯫ ꯈꯪꯗ ꯍꯩꯇꯕꯅ ꯏꯃꯥꯅ ꯇꯞꯅ ꯇꯥꯛꯀꯅꯤꯗ꯫ ꯅꯆꯦꯅꯁꯨ ꯇꯥꯛꯆꯅꯤꯗ꯫ ꯆꯪꯉꯣ ꯃꯅꯨꯡꯗ꯫ ꯀꯔꯤꯅꯣ? ꯍꯣꯔꯦꯟ ꯃꯤ ꯂꯥꯛꯄꯒꯤ ꯑꯋꯥꯠ ꯑꯄꯥ ꯅꯆꯦꯒ ꯑꯃꯨꯛ ꯇꯥꯟꯅꯔꯨꯔꯣ꯫ ꯍꯣꯏ ꯏꯃꯥꯁꯦ꯫ ꯍꯥꯏꯔꯝꯗꯨꯅ ꯂꯩꯁꯅꯥꯁꯨ ꯆꯪꯈ꯭ꯔꯦ꯫ ꯃꯇꯝꯗꯤ ꯑꯗꯨꯃꯛ ꯍꯧꯖꯤꯟꯈꯤ꯫ ꯅꯨꯡꯊꯤꯜꯒꯤ ꯄꯨꯡ 1 ꯇꯥꯁꯤꯜꯂꯛꯂꯦ꯫ ꯂꯩꯀꯥꯏꯒꯤ ꯂꯩꯁꯥꯕꯤꯁꯤꯡꯁꯨ ꯍꯔꯥꯎ ꯁꯤꯡꯖꯨꯗꯨ ꯁꯣꯏꯅꯔꯤ꯫ ꯂꯤꯟꯊꯣꯏ ꯆꯪꯂꯛꯇꯨꯅ, ꯍꯦ, ꯅꯈꯣꯏꯕꯨ ꯃꯤ ꯂꯥꯛꯄꯅ ꯍꯥꯜꯂꯅꯤꯅꯦ꯫ ꯋꯥꯔꯤ ꯇꯧꯔꯒ ꯁꯨꯝ ꯂꯩꯔꯕ꯭ꯔꯣ? ꯃꯧꯅꯤꯅ ꯇꯧꯔꯤꯁꯤꯅ, ꯍꯥꯏꯗꯤꯅꯦ, ꯑꯅꯧꯕꯤꯅ ꯀꯥ ꯃꯅꯨꯡꯗ ꯁꯨꯝ ꯂꯩꯌꯦꯕ꯫ ꯇꯜꯂꯤꯗ ꯑꯩꯈꯣꯏ꯫ ꯁꯠ ꯂꯣꯏꯔꯣꯀꯣ꯫ ꯍꯥꯏꯔꯝꯂꯒ ꯆꯥꯛꯈꯨꯝꯗꯒꯤ ꯊꯣꯛꯈ꯭ꯔꯦ꯫ ꯂꯩꯁꯥꯕꯤꯁꯤꯡ ꯑꯗꯨꯒꯤ ꯃꯔꯛꯇꯒꯤ ꯑꯃꯅ, ꯃꯁꯤꯒꯤ ꯃꯧ ꯑꯍꯜꯁꯦ ꯅꯨꯡꯁꯤꯗꯦꯍꯦ ꯑꯋꯣꯏꯕ꯫ ꯑꯃꯅ ꯑꯃꯨꯛ, ꯏꯅꯝꯃ ꯑꯇꯣꯝꯕꯤꯁꯦ ꯋꯥꯗꯧꯔꯤꯗ ꯃꯁꯤꯒꯤ ꯀꯣꯟꯊꯤ ꯆꯥꯕꯗ꯫ ꯑꯃꯅ ꯑꯃꯨꯛ ꯁꯥꯎꯅ, ꯃꯥꯗꯤ ꯃꯧ ꯑꯅꯧꯕꯤꯗꯣ ꯑꯣꯏꯔꯛꯇꯕꯅꯤꯅ ꯉꯔꯥꯡꯇ ꯂꯥꯛꯄ ꯑꯁꯦ ꯏꯀꯥꯏꯔꯝꯒꯅꯤꯒ ꯈꯪꯕꯤꯄꯣꯠꯇꯦꯕ꯫ ꯑꯃꯨꯕꯅ, ꯅꯈꯣꯏꯅ ꯉꯥꯡꯂꯤꯗꯣ ꯑꯃꯨꯛ ꯇꯥꯔꯗꯤ ꯅꯁꯝꯗꯣ ꯌꯥꯎꯖꯔꯣꯏ꯫ ꯑꯩ ꯐꯥꯎ ꯋꯥ ꯀꯟꯅ ꯉꯥꯡꯖꯗ꯭ꯔꯤꯉꯩꯁꯤꯗ꯫ ꯂꯩꯁꯥꯕꯤꯁꯤꯡꯗꯨꯅ, ꯇꯥ ꯑꯃꯨꯕꯗꯤ ꯅꯨꯄꯤ ꯊꯤꯔꯣ ꯍꯥꯏꯁꯨ ꯌꯥꯗꯦ꯫ ꯑꯗꯨꯏ ꯇꯥꯔꯗꯤ ꯑꯗꯨꯝ ꯃꯁꯤꯒꯤ ꯀꯣꯟꯊꯤ ꯆꯥꯕ ꯇꯥꯕ꯫ ꯍꯥꯏꯔꯒ ꯑꯃꯨꯛ ꯄꯨꯟꯅ ꯅꯣꯛꯃꯤꯟꯅꯩ꯫ ꯉꯥꯏꯍꯥꯛ ꯂꯩꯔꯕꯗ ꯅꯨꯄꯤ ꯃꯌꯨꯝꯒꯤ ꯃꯤꯁꯨ ꯂꯥꯛꯅꯔꯦ꯫ ꯑꯍꯜ ꯂꯃꯟꯁꯤꯡꯅ ꯃꯥꯡꯒꯣꯜꯗ ꯐꯝꯃꯤ꯫ ꯃꯧ ꯂꯩꯁꯥꯕꯤꯁꯤꯡꯅ ꯂꯩꯁꯅꯥꯒꯤ ꯀꯥꯗ ꯐꯝꯅꯔꯦ꯫ ꯃꯌꯥꯝ ꯑꯗꯨ ꯍꯧ ꯅꯣꯛꯇꯨꯅ ꯋꯥꯔꯤ ꯁꯥꯟꯅꯔꯤ꯫ ꯂꯩꯁꯅꯥꯗꯤ ꯅꯣꯛꯁꯨ ꯅꯣꯛꯇꯦ, ꯅꯨꯡꯉꯥꯏꯇꯕꯒꯤ ꯃꯃꯤꯁꯨ ꯇꯥꯗꯦ, ꯇꯨꯃꯤꯟꯅ ꯁꯨꯝ ꯂꯩ꯫ ꯃꯥꯒꯤ ꯃꯇꯧꯕꯨ ꯌꯦꯡꯂꯤꯕ ꯃꯅꯝ ꯃꯥꯌꯦꯡꯕꯤꯅꯗꯤ ꯃꯥꯒꯤ ꯃꯇꯧꯕꯨ ꯈꯪꯂꯤꯕꯅꯤ꯫ ꯂꯩꯁꯅꯥꯗ ꯌꯦꯡꯗꯨꯅ ꯇꯞꯅ ꯍꯥꯏꯔꯛꯏ, ꯂꯩꯁꯅꯥ, ꯅꯪꯕꯨ ꯀꯩꯗꯧꯔꯒꯦ? ꯈꯜꯂꯣꯏꯗꯕ ꯋꯥꯈꯜꯗ ꯈꯟꯗꯨꯅ ꯂꯩꯔꯕ꯭ꯔꯕ? ꯌꯦꯡꯉꯣꯏ, ꯍꯧꯖꯤꯛꯇꯤ ꯍꯧꯈ꯭ꯔꯦ꯫ ꯅꯪꯒꯤ ꯆꯤꯆꯦꯁꯨ ꯌꯨꯝꯗ ꯂꯥꯛꯍꯧꯔꯦ꯫ ꯂꯩꯁꯅꯥ ꯋꯥ ꯑꯗꯨ ꯇꯥꯕꯗ ꯃꯃꯥꯏ ꯑꯗꯨꯅ ꯃꯅꯝ ꯑꯗꯨ ꯑꯣꯟꯁꯤꯜꯂꯛꯇꯨꯅ ꯌꯥꯝꯅ ꯈꯪꯅꯤꯡꯅ, ꯏꯅꯝꯃ, ꯀꯩꯅꯣ ꯅꯪ ꯍꯥꯏꯗꯣ? ꯁꯦ, ꯍꯧꯖꯤꯛꯃꯛ ꯑꯩꯕꯨ ꯌꯨꯝꯗ ꯄꯨꯕꯤꯌꯣꯕ꯫ ꯑꯩ ꯏꯆꯦꯒ ꯋꯥꯔꯤ ꯁꯥꯒꯦ꯫ ꯃꯥꯅ ꯑꯩꯉꯣꯟꯗ ꯇꯧꯔꯤꯁꯦ ꯀꯩꯅꯣꯕ? ꯍꯥꯏꯗꯨꯅ ꯂꯩꯁꯅꯥ ꯃꯅꯝꯃꯗ ꯀꯞꯇꯨꯅ ꯍꯥꯏꯔꯤ꯫ ꯑꯏꯪꯕꯤꯅ ꯇꯞꯅ, ꯂꯩꯁꯅꯥ, ꯀꯩꯅꯣ ꯅꯪ ꯇꯧꯔꯤꯗꯨꯕꯨ? ꯃꯤꯅ ꯀꯩ ꯈꯟꯗꯧꯔꯤꯒꯦ? ꯅꯪ ꯑꯝꯇ ꯋꯥꯈꯜꯗꯣ ꯇꯥꯅ ꯑꯝꯇ ꯈꯟꯊꯣꯛꯁꯦ꯫ ꯅꯪ ꯍꯧꯖꯤꯛꯇꯤ ꯁꯥꯒꯩ ꯑꯣꯜꯂꯕꯅꯤ, ꯑꯗꯨꯁꯨ ꯉꯔꯥꯡꯇ꯫ ꯏꯅꯝꯃ, ꯑꯩ ꯁꯤꯗ ꯂꯩꯅꯤꯡꯗꯤꯌꯦ꯫ ꯏꯆꯦꯕꯨ ꯑꯣꯏꯅ ꯊꯝꯕꯤꯌꯣꯕ꯫ ꯃꯥꯅ ꯑꯩꯕꯨ ꯅꯣꯔꯣꯛꯁꯤꯗ ꯊꯝꯕꯤꯕꯅꯤ꯫ ꯏꯅꯝꯃ, ꯃꯥ ꯌꯥꯝ ꯐꯠꯇꯦ꯫ ꯃꯅꯥꯎ ꯑꯣꯏꯕꯨ ꯏꯅꯨꯡꯁꯤ ꯃꯆꯦꯠ ꯑꯃꯠꯇ ꯄꯣꯛꯇ ꯊꯝꯕꯤꯕꯅꯤ꯫ ꯌꯥꯔꯦ, ꯍꯧꯖꯤꯛꯇꯤ ꯑꯃꯨꯛ ꯍꯟꯗꯨꯅ ꯆꯠꯄ ꯌꯥꯔꯔꯣꯏꯅꯦ꯫ ꯅꯪꯁꯨ ꯄꯨꯟꯁꯤꯒꯤꯅꯤ, ꯂꯥꯏꯕꯛꯀꯤꯅꯤ꯫ ꯑꯗꯨꯝ ꯈꯟꯗꯅ ꯁꯨꯝ ꯃꯗꯨ ꯈꯜꯂꯒꯅꯦ ꯅꯪ ꯂꯩꯔꯣꯕ꯫ ꯑꯗꯨꯗꯤ ꯃꯥꯅ ꯀꯝꯗꯧꯕ?
ꯑꯩꯕꯨ ꯀꯔꯤꯅꯤ ꯈꯟꯈꯤꯅꯤ ꯃꯥꯅ꯫ ꯅꯨꯃꯤꯠꯇꯨꯒꯤ ꯂꯨꯍꯣꯡꯕ ꯅꯣꯡꯉꯥꯟꯕꯒꯤ ꯊꯧꯔꯝ ꯑꯗꯨꯁꯨ ꯂꯣꯏꯁꯤꯟꯈ꯭ꯔꯦ꯫ ꯅꯨꯃꯤꯗꯥꯡꯒꯤ ꯃꯇꯝꯅꯤ꯫ ꯃꯌꯥꯝ ꯑꯗꯨ ꯆꯥꯛ ꯆꯥꯅꯤꯡꯕꯗꯤ ꯏꯐꯥꯎ ꯐꯥꯎꯅꯗ꯭ꯔꯤ꯫ ꯑꯗꯨꯕꯨ ꯆꯥꯗ ꯌꯥꯗꯕꯒꯤ ꯈꯔ ꯈꯔ ꯆꯥꯅꯕ ꯍꯥꯏꯗꯨꯅ ꯂꯩꯁꯅꯥ ꯑꯃꯗꯤ ꯑꯃꯨꯕ ꯃꯈꯣꯏ ꯑꯅꯤꯅ ꯁꯤꯟꯗꯨꯅ ꯆꯥꯛ ꯑꯗꯨ ꯂꯣꯏꯁꯤꯟꯅꯕ ꯍꯣꯠꯅꯔꯤ꯫ ꯂꯤꯟꯊꯣꯏꯗꯤ ꯃꯁꯥ ꯅꯨꯡꯉꯥꯏꯇꯦ ꯍꯥꯏꯗꯨꯅ ꯉꯁꯥꯏꯗꯒꯤ ꯇꯨꯝꯈ꯭ꯔꯕꯅꯤ꯫ ꯑꯃꯨꯕꯅ "ꯏꯇꯩꯃ, ꯆꯥꯛꯁꯨ ꯂꯣꯏꯔꯕꯅꯤꯅ ꯏꯃꯥꯁꯤ ꯍꯣꯏ ꯇꯥꯆꯧ ꯍꯣꯏꯗꯣ ꯀꯧꯔꯛꯂꯒꯦ." ꯂꯩꯁꯅꯥꯅ "ꯑꯩ ꯀꯧꯔꯛꯂꯒꯦ, ꯂꯪ ꯂꯣꯏꯁꯤꯟꯅꯕ ꯇꯧꯔꯛꯑꯣ." ꯑꯃꯨꯕꯅ "ꯍꯣꯏ ꯍꯣꯏ ꯏꯇꯩꯃ, ꯑꯗꯣ ꯏꯇꯩꯃ ꯕꯦꯝꯃꯗꯤ ꯆꯥꯔꯔꯣꯏ ꯍꯥꯏꯔꯤꯕ ꯖꯥꯠꯂꯥ?" "ꯏꯆꯦꯁꯨ ꯀꯧꯔꯛꯂꯒꯦ." ꯑꯁꯤ ꯍꯥꯏꯗꯨꯅ ꯃꯅꯦꯝ ꯍꯣꯏꯒꯤ ꯃꯅꯥꯛꯇ ꯂꯥꯛꯏ꯫ ꯃꯅꯦꯝ, ꯃꯄꯨꯔꯣꯏꯕ ꯑꯃꯗꯤ ꯃꯇꯩ ꯏꯕꯨꯡꯉꯣꯒ ꯃꯌꯥꯏ ꯀꯥꯗ ꯐꯝꯗꯨꯅ ꯋꯥꯔꯤ ꯁꯥꯟꯅꯗꯨꯅ ꯂꯩꯔꯝꯃꯤ꯫ ꯑꯗꯨꯕꯨ ꯂꯩꯁꯅꯥꯗꯤ ꯃꯥꯒꯤ ꯃꯄꯨꯔꯣꯏꯕ ꯂꯩꯔꯝꯕ ꯑꯗꯨꯗ ꯃꯥ ꯆꯪꯕꯗꯤ ꯇꯜꯂꯕꯅꯤ꯫ ꯑꯗꯨꯕꯨ ꯍꯥꯏꯗꯕꯗꯤ ꯌꯥꯗꯕꯅꯤꯅ ꯃꯥ ꯇꯞꯅ ꯆꯪꯂꯛꯏ꯫ ꯑꯗꯨꯒ ꯇꯞꯅ "ꯏꯃꯥꯁꯤ ꯆꯥꯛ ꯂꯣꯏꯔꯦ, ꯆꯥꯅꯕ ꯇꯧꯔꯁꯦ." ꯁꯤꯖ ꯍꯥꯏꯔꯛꯂꯤꯕ ꯑꯗꯨ ꯇꯥꯕꯗ ꯂꯩꯁꯅꯥꯗ ꯌꯦꯡꯗꯨꯅ "ꯍꯣꯏ ꯍꯣꯏ, ꯏꯃꯥ ꯍꯣꯏ ꯂꯥꯛꯂꯒꯦ." ꯑꯁꯨꯝꯅ ꯃꯈꯣꯏꯅ ꯁꯥꯟꯅꯔꯤꯕ ꯋꯥꯔꯤ ꯑꯗꯨ ꯂꯣꯏꯁꯤꯟꯗꯨꯅ ꯆꯥꯛ ꯆꯥꯅꯕ ꯍꯧꯒꯠꯅꯔꯛꯂꯦ꯫ ꯉꯥꯟꯕꯗꯤ ꯆꯥꯔꯔꯣꯏ ꯍꯥꯏꯗꯨꯅ ꯃꯥꯒꯤ ꯀꯥꯗ ꯄꯣꯊꯥꯔꯒꯦ ꯍꯥꯏꯅ ꯆꯪꯈ꯭ꯔꯦ꯫ ꯃꯃꯥ ꯏꯕꯦꯝꯃ ꯁꯤꯖꯅ "ꯍꯩꯃꯥ, ꯉꯥꯟꯕ, ꯅꯪꯕꯨ ꯈꯔꯗꯤ ꯆꯥꯈꯣꯅꯦ." ꯉꯥꯟꯕꯅ "ꯆꯥꯔꯔꯣꯏꯒꯦ ꯏꯃꯥ, ꯆꯥꯅꯤꯡꯗ꯭ꯔꯦ." ꯑꯁꯤ ꯍꯥꯏꯔꯝꯂꯒ ꯉꯥꯟꯕ ꯃꯥꯒꯤ ꯀꯥ ꯇꯝꯅ ꯆꯠꯈ꯭ꯔꯦ꯫ ꯁꯤꯖꯅ "ꯍꯦ ꯕꯦꯝꯃ, ꯏꯕꯨꯡꯉꯣꯁꯦ ꯄꯣꯊꯥꯔꯒꯦ ꯍꯥꯏꯔꯤ ꯃꯥꯜꯂꯦ, ꯅꯪ ꯑꯃꯨꯛꯇ ꯐꯝꯗꯣ ꯊꯥꯕꯤꯔꯨꯔꯣ, ꯑꯗꯨꯒꯅꯦ ꯆꯥꯛ ꯆꯥꯊꯣꯛꯅꯕ." ꯂꯩꯁꯅꯥꯁꯨ ꯎꯄꯥꯏꯗꯤ ꯂꯩꯇꯦ꯫ ꯃꯈꯣꯏꯒꯤ ꯑꯔꯣꯟꯕ ꯋꯥꯁꯦ ꯃꯅꯦꯝ ꯍꯣꯏꯗꯤ ꯈꯪꯍꯟꯕꯗꯤ ꯌꯥꯗꯕꯅ ꯂꯩꯁꯅꯥꯁꯨ ꯉꯥꯟꯕꯒꯤ ꯇꯨꯡꯗ ꯇꯞꯅ ꯏꯟꯅꯔꯛꯏ꯫ ꯑꯗꯨꯕꯨ ꯉꯥꯟꯕꯗꯤ ꯃꯈꯣꯏꯒꯤ ꯀꯥꯗ ꯆꯪꯗꯦ, ꯁꯣꯐꯥꯒꯤ ꯀꯥꯗ ꯆꯪꯈꯤ꯫ ꯉꯥꯟꯕꯅ ꯆꯪꯈꯤꯕꯗꯨ ꯎꯕꯗ ꯂꯩꯁꯅꯥ ꯃꯆꯤꯟꯗꯣ ꯍꯥꯏꯐꯦꯠ ꯆꯤꯡꯈꯠꯂꯒ ꯃꯥꯁꯨ ꯃꯃꯥꯏ ꯍꯟꯗꯨꯅ ꯆꯥꯛꯈꯨꯝ ꯇꯝꯅ ꯂꯥꯛꯏ꯫ ꯑꯁꯨꯝ ꯇꯧꯗꯨꯅ ꯆꯥꯕ ꯊꯛꯄ ꯂꯣꯏꯔꯦ꯫ ꯆꯈꯥꯏꯔꯤꯕ ꯃꯌꯥꯝ ꯑꯗꯣ ꯑꯃꯨꯕꯅ ꯂꯣꯏꯁꯤꯟꯕ ꯍꯧꯔꯛꯄꯗ ꯂꯩꯁꯅꯥꯅ ꯆꯪꯁꯤꯟꯗꯨꯅ "ꯑꯃꯨꯕ, ꯍꯧꯖꯤꯛꯇꯤ ꯑꯩ ꯂꯥꯛꯂꯕꯅꯤꯅꯅꯦ, ꯑꯩꯅ ꯑꯣꯏꯅ ꯇꯧꯔꯒꯦ, ꯅꯪꯁꯨ ꯄꯣꯊꯥꯖꯔꯨꯔꯣ, ꯋꯥꯔꯝꯂꯅꯤ." ꯑꯃꯨꯕ ꯈꯖꯤꯛꯇꯤ ꯍꯔꯥꯎꯖꯩ꯫ ꯑꯗꯨꯕꯨ ꯑꯗꯨ ꯐꯖꯅ ꯍꯥꯏꯔꯕꯅꯤನ ꯃꯥꯁꯨ ꯀꯔꯤꯁꯨ ꯈꯟꯗꯅ "ꯍꯣꯏ ꯏꯇꯩꯃ, ꯑꯗꯨꯗꯤ ꯅꯅꯥꯎ ꯑꯃꯨꯛ ꯆꯪꯂꯒꯦ." ꯑꯁꯤ ꯍꯥꯏꯔꯝꯗꯨꯅ ꯃꯥꯒꯤ ꯀꯥꯗ ꯆꯪꯈ꯭ꯔꯦ꯫ ꯂꯩꯁꯅꯥꯁꯨ ꯀꯣꯜꯂꯤꯛꯁꯤꯡ ꯑꯗꯨ ꯐꯦꯡꯕ ꯂꯣꯏꯔꯦ꯫ ꯆꯥꯝꯅꯕꯅꯦ ꯍꯥꯏꯗꯨꯅ ꯏꯁꯤꯡꯒꯤ ꯇꯦꯞ ꯊꯥꯗꯨꯅ ꯆꯥꯝꯕ ꯍꯧꯔꯛꯏ꯫ ꯂꯩꯁꯅꯥꯒꯤ ꯋꯥꯈꯜ, ꯄꯨꯛꯅꯤꯡ ꯅꯨꯡꯁꯤꯕ, ꯍꯥꯏꯐꯝ ꯈꯪꯗꯕ, ꯁꯥꯎꯅꯤꯡꯕ ꯀꯌꯥ ꯑꯗꯨꯅ ꯍꯧꯈꯤꯕ ꯅꯨꯡꯁꯤꯔꯕ ꯋꯥꯔꯤ ꯀꯌꯥ ꯇꯞꯅ ꯅꯤꯡꯁꯤꯡꯂꯛꯏ꯫ ꯐ꯭ꯂꯥꯁꯕꯦꯛꯇ ꯏꯝꯐꯥꯜꯗꯒꯤ ꯊꯥꯞꯂꯕ ꯈꯨꯡꯒꯪ ꯑꯃꯗ ꯄꯣꯛꯆꯕꯤꯅꯤ ꯂꯩꯁꯅꯥ꯫ ꯄꯤꯛꯂꯤꯉꯩꯗꯒꯤ ꯄꯨꯟꯁꯤꯕ ꯃꯥꯒꯤ ꯃꯔꯨꯞꯅꯤ꯫ ꯃꯈꯣꯏ ꯑꯅꯤ ꯄꯨꯟꯈ꯭ꯔꯕꯗꯤ ꯀꯅꯥꯒꯁꯨ ꯎꯕꯤꯕ ꯅꯠꯇꯦ, ꯄꯪꯈꯠꯇꯁꯨ ꯈꯟꯅꯩ꯫ ꯅꯣꯡꯃꯇ ꯈꯠꯅꯗ꯭ꯔꯗꯤ ꯍꯩꯅꯗꯦ ꯍꯥꯏꯗꯨꯅꯤ꯫ ꯈꯠꯅꯔꯕꯁꯨ ꯑꯃꯨꯛ ꯍꯦꯛꯇ ꯇꯤꯟꯅꯩ꯫ ꯉꯁꯤꯁꯨ ꯈꯠꯅꯔꯤ ꯂꯩꯁꯅꯥꯒ ꯄꯨꯟꯁꯤꯕꯒ꯫ ꯑꯅꯤ ꯑꯗꯣ ꯀꯔꯤꯗꯤ ꯍꯥꯏꯅꯤ, ꯑꯎꯕ ꯃꯤꯅ ꯈꯥꯝꯗꯣꯛꯄꯗꯤ ꯂꯥꯏꯔꯗꯅ ꯌꯦꯡꯗꯨꯅꯗꯣ ꯑꯗꯨꯝ ꯆꯠꯈꯤꯕ ꯉꯥꯛꯇꯅꯤ꯫ ꯂꯩꯁꯅꯥ ꯄꯨꯟꯁꯤꯕꯒꯤ ꯁꯝ ꯑꯗꯨꯗ ꯆꯤꯡꯗꯨꯅ ꯍꯥꯏꯔꯤ, "ꯍꯦ ꯄꯨꯟꯁꯤꯕ, ꯄꯨꯟꯁꯤꯕ ꯍꯥꯏꯕ ꯁꯛꯊꯤꯕꯧ, ꯁꯝꯁꯦ ꯊꯥꯗꯣꯛꯑꯣ ꯍꯥꯏꯕꯅꯦ, ꯅꯪ ꯊꯥꯗꯣꯛꯂꯔꯣꯏ." ꯄꯨꯟꯁꯤꯕꯁꯨ ꯍꯥꯏꯔꯛꯏ꯫ ꯃꯥꯁꯨ ꯍꯟꯕ ꯅꯠꯇꯦ, "ꯑꯩꯒꯤ ꯁꯝꯁꯦ ꯍꯥꯟꯅ ꯊꯥꯗꯣꯛꯑꯣ, ꯅꯨꯄꯥ ꯁꯥꯕꯤ ꯁꯛꯊꯤꯕꯤ." ꯂꯩꯁꯅꯥꯒꯤ ꯑꯁꯥꯎꯕꯤꯁꯤ ꯅꯨꯄꯥ ꯁꯥꯕꯤ ꯍꯥꯏꯕꯁꯤꯅꯤ꯫ ꯄꯨꯟꯁꯤꯕꯒꯤ ꯁꯝ ꯑꯗꯨ ꯀꯟꯅ ꯍꯦꯛꯇ ꯆꯤꯡꯂꯒ ꯂꯩꯁꯅꯥꯅ ꯁꯥꯎꯅ "ꯅꯪ ꯑꯗꯨ ꯑꯣꯏꯇꯥꯔꯗꯤ" ꯍꯥꯏꯗꯨꯅ ꯄꯨꯟꯁꯤꯕꯒꯤ ꯈꯨꯗꯥꯡ ꯑꯗꯨ ꯃꯁꯝ ꯐꯣꯏꯔꯒ ꯐꯣꯏ ꯍꯥꯏꯗꯨꯅ ꯃꯀꯣꯛꯇꯒꯤ ꯂꯧꯊꯣꯛꯂꯒ ꯃꯌꯥꯅ ꯍꯦꯛꯇ ꯆꯤꯛꯏ꯫ ꯄꯨꯟꯁꯤꯕ ꯅꯥꯔꯗꯨꯅ ꯂꯩꯁꯅꯥꯒꯤ ꯃꯁꯝ ꯐꯣꯏꯔꯝꯕ ꯑꯗꯨꯁꯨ ꯊꯥꯗꯣꯛꯇꯨꯅ ꯃꯈꯨꯠ ꯑꯗꯨ ꯄꯥꯏꯁꯤꯜꯂꯒ ꯂꯩꯁꯅꯥꯗ ꯐꯩꯅ ꯌꯦꯡꯗꯨꯅ "ꯍꯤꯡꯆꯥꯕꯤ, ꯅꯪꯕꯨ ꯍꯤꯡꯆꯥꯕꯤ ꯑꯣꯜꯂꯕꯣ? ꯃꯤꯒꯤ ꯃꯈꯨꯠꯇꯒ ꯀꯟꯅ ꯆꯤꯛꯏꯗꯨꯕꯣ?" ꯂꯩꯁꯅꯥ ꯅꯣꯛꯐꯦꯠ ꯇꯧꯗꯨꯅ ꯄꯨꯟꯁꯤꯕꯗ ꯌꯦꯡꯗꯨꯅ "ꯍꯧꯈꯗꯅ ꯀꯝꯗꯧꯏ?"
ꯄꯨꯟꯁꯤꯕ ꯀꯩ ꯍꯥꯏꯅꯤ? ꯂꯩꯁꯅꯥꯒꯤ ꯃꯇꯧ ꯑꯗꯨꯗ ꯇꯞꯅ ꯍꯥꯏꯔꯛꯏ꯫ ꯁꯅꯥ, ꯅꯪ ꯑꯩꯉꯣꯟꯗ ꯑꯗꯨꯃꯥꯏꯅ ꯇꯧꯅꯣ. ꯑꯩꯁꯦ ꯅꯪꯅꯇ ꯑꯗꯨꯝ ꯐꯨꯏ. ꯑꯗꯣ ꯑꯩꯗꯤ ꯅꯪꯕꯨ ꯐꯨꯕ ꯉꯝꯗꯦ. ꯑꯩ ꯅꯪꯅ ꯐꯨꯕꯗꯣ ꯌꯥꯝꯅ ꯅꯥꯏꯌꯦꯕ. ꯂꯩꯁꯅꯥꯁꯨ ꯃꯈꯣꯜꯒꯗꯨ ꯑꯍꯟꯒꯤ ꯈꯣꯟꯖꯦꯜꯗ ꯁꯥꯔꯒ, ꯑꯩꯅ ꯅꯪꯕꯨ ꯐꯨꯔꯤꯕꯗꯣ ꯅꯪ ꯑꯩꯉꯣꯟꯗ ꯑꯃꯨꯛ ꯈꯠꯅꯕ ꯍꯧꯔꯅꯨ ꯍꯥꯏꯔꯤꯕꯅꯤ. ꯇꯞꯅ ꯈꯣꯟꯖꯦꯜ ꯑꯗꯨ ꯅꯦꯝꯊꯔꯒ ꯑꯃꯨꯛ, ꯅꯪ ꯑꯗꯨ ꯈꯪꯗ꯭ꯔꯣ? ꯄꯨꯟꯁꯤꯕꯅ ꯑꯃꯨꯛ, ꯌꯥꯔꯦ ꯇꯣꯛꯑꯣ, ꯅꯪꯒ ꯃꯥꯟꯅꯕꯒ ꯉꯝꯂꯔꯣꯏ ꯑꯩ. ꯑꯗꯣ ꯁꯅꯥ, ꯅꯨꯃꯤꯠ ꯇꯥꯔꯦ, ꯍꯌꯦꯡ ꯑꯃꯨꯛ ꯁꯥꯟꯅꯔꯁꯦꯕ. ꯍꯥꯏꯅꯔꯤꯉꯩꯗ ꯂꯩꯁꯅꯥꯒꯤ ꯃꯃꯥ ꯑꯗꯨ ꯃꯈꯣꯏꯅ ꯂꯩꯔꯤꯕ ꯑꯗꯨ ꯇꯝꯅ ꯂꯥꯛꯏ꯫ ꯂꯩꯁꯅꯥꯒꯤ ꯃꯃꯥ ꯂꯥꯛꯂꯤꯕ ꯑꯗꯨ ꯄꯨꯟꯁꯤꯕꯅ ꯎꯔꯗꯨꯅ ꯂꯩꯁꯅꯥꯗ, ꯁꯅꯥ, ꯁꯅꯥꯎ, ꯇꯨ, ꯅꯣꯏ ꯃꯃꯥ ꯂꯥꯛꯑꯦ. ꯋꯥ ꯑꯗꯨ ꯇꯥꯕꯗ ꯂꯩꯁꯅꯥ ꯃꯇꯨꯡꯗ ꯑꯣꯟꯊꯣꯛꯇꯨꯅ ꯌꯦꯡꯂꯛꯏ꯫ ꯂꯩꯁꯅꯥꯒꯤ ꯃꯃꯥ ꯂꯩꯃꯗꯨ ꯃꯈꯣꯏꯒꯤ ꯃꯅꯥꯛꯇ ꯌꯧꯔꯛꯂꯦ꯫ ꯄꯨꯟꯁꯤꯕ ꯂꯩꯁꯅꯥ ꯐꯝꯃꯒ ꯂꯩꯔꯝꯕ ꯑꯗꯨ ꯍꯧꯒꯠꯂꯛꯑꯒ ꯂꯦꯞꯇꯨꯅ ꯂꯩ꯫ ꯂꯩꯁꯅꯥꯒꯤ ꯃꯃꯥꯅ, ꯁꯅꯥ, ꯅꯪꯕꯨ ꯄꯨꯟꯁꯤꯕꯒ ꯈꯠꯅꯩ ꯍꯥꯏꯁꯦ ꯑꯃꯨꯛ ꯀꯩꯗꯧꯅꯔꯒꯦ? ꯂꯩꯁꯅꯥꯅ ꯃꯃꯥꯗ ꯀꯤꯗꯤ ꯀꯤꯔꯕꯅꯤ, ꯑꯗꯨꯕꯨ ꯀꯩꯁꯨ ꯊꯧꯁꯥꯗꯅ ꯈꯨꯝꯂꯛꯏ꯫ ꯏꯃꯥ, ꯀꯅꯥꯅ ꯍꯥꯏꯅꯣ? ꯈꯠꯅꯕ ꯅꯠꯇꯦꯕ, ꯈꯠꯅꯕꯩ ꯁꯥꯕꯩ ꯋꯥꯅꯤ꯫ ꯋꯥꯗꯨ ꯇꯥꯕꯗ ꯂꯩꯃꯅ ꯅꯣꯛꯇꯨꯅ, ꯍꯩꯃꯥ ꯍꯩꯃꯥ, ꯆꯤꯆꯦꯅꯗꯤ ꯈꯠꯅꯍꯧꯔꯤꯅ ꯍꯥꯏꯔꯤꯅꯤꯅꯦ. ꯐꯔꯦ ꯐꯔꯦ, ꯄꯨꯟꯁꯤꯕ ꯅꯪꯁꯨ ꯌꯨꯝꯗ ꯆꯪꯂꯣ. ꯁꯅꯥ, ꯅꯪꯁꯨ ꯌꯨꯝꯗ ꯆꯠꯂꯁꯤ ꯂꯥꯛꯑꯣ. ꯄꯨꯟꯁꯤꯕꯅ, ꯍꯣꯏ ꯅꯦꯅꯦ ꯍꯥꯏꯔꯤꯕꯅꯤ, ꯑꯗꯨꯕꯨ ꯃꯥ ꯆꯠꯄꯗꯤ ꯆꯠꯇꯦ꯫ ꯂꯩꯁꯅꯥꯒ ꯃꯃꯥꯒꯗꯤ ꯆꯠꯄ ꯍꯧꯈ꯭ꯔꯦ꯫ ꯂꯩꯁꯅꯥ ꯈꯖꯤꯛ ꯆꯠꯄ ꯍꯧꯔꯛꯄꯗ ꯃꯇꯨꯡꯗ ꯑꯣꯟꯊꯣꯛꯇꯨꯅ ꯄꯨꯟꯁꯤꯕꯗ ꯅꯨꯡꯉꯥꯏꯕ꯭ꯔꯥ ꯍꯥꯏꯕꯒꯤ ꯃꯇꯥꯒꯨꯝꯅ ꯄꯤꯁꯨꯝꯒꯗꯨ ꯈꯖꯤꯛ ꯈꯖꯤꯛ ꯈꯠꯇꯨꯅ ꯀꯔꯦꯝꯅꯔꯒ ꯃꯃꯥꯒ ꯄꯨꯟꯅ ꯑꯃꯨꯛ ꯆꯪꯈ꯭ꯔꯦ꯫ ꯄꯨꯟꯁꯤꯕꯁꯨ ꯂꯩꯁꯅꯥꯅ ꯆꯠꯈ꯭ꯔꯦ ꯍꯥꯏꯗꯨꯅ ꯃꯥꯁꯨ ꯃꯌꯨꯝꯗ ꯆꯠꯈ꯭ꯔꯦ꯫ ꯀꯔꯤꯕꯨ ꯈꯟꯕꯅꯣ, ꯀꯔꯤꯕꯨ ꯐꯥꯎꯕꯅꯣ? ꯄꯤꯛꯂꯤꯕ ꯆꯍꯤ 9ꯇ ꯉꯥꯏꯔꯤꯕ ꯑꯉꯥꯡ ꯃꯆꯥ, ꯃꯥꯒꯤ ꯊꯃꯣꯏꯗ ꯐꯥꯎꯔꯤꯕꯁꯦ ꯂꯩꯁꯅꯥꯒ ꯂꯣꯏꯅꯔꯒ ꯍꯔꯥꯎꯖꯕ, ꯅꯨꯡꯉꯥꯏꯖꯕ꯫ ꯂꯩꯁꯅꯥ ꯃꯥꯁꯨꯅꯤ, ꯆꯞ ꯃꯥꯟꯅꯩ, ꯈꯦꯠꯅꯕ ꯂꯩꯇꯦ꯫ ꯃꯈꯣꯏꯒꯤ ꯃꯇꯧꯕꯨꯗꯤ ꯃꯃꯥ ꯃꯄꯥꯅ ꯑꯗꯨꯃꯛ ꯅꯣꯛꯇꯨꯅ ꯌꯦꯡꯂꯤꯕꯅꯤ, ꯀꯔꯤꯁꯨ ꯈꯟꯗꯅ꯫ ꯀꯔꯤꯕꯨꯗꯤ ꯈꯜꯂꯨꯅꯤ? ꯃꯇꯝꯁꯨ ꯑꯁꯨꯝ ꯍꯧꯈꯤꯕꯅ ꯂꯩꯁꯅꯥꯁꯨ ꯆꯍꯤ 10 ꯍꯥꯏꯖꯤꯜꯂꯛꯂꯤ꯫ ꯀ꯭ꯂꯥꯁ 6ꯀ ꯀꯥꯁꯤꯜꯂꯛꯂꯤ꯫ ꯂꯥꯏꯔꯤꯛꯇꯤ ꯄꯨꯟꯁꯤꯕꯅ ꯈꯔ ꯍꯦꯟꯅ ꯐꯩ꯫ ꯄꯨꯟꯁꯤꯕ, ꯂꯩꯁꯅꯥ ꯁ꯭ꯀꯨꯜ ꯄꯨꯟꯅ ꯆꯠꯃꯤꯟꯅꯩ, ꯀ꯭ꯂꯥꯁꯁꯨ ꯄꯨꯜꯂꯤ, ꯆꯍꯤꯁꯨ ꯃꯥꯟꯅꯩ꯫ ꯄꯨꯟꯁꯤꯕꯅ ꯊꯥ 5 ꯈꯛꯇꯅꯤ ꯍꯜꯂꯤꯕ ꯍꯥꯏꯕꯕꯨ꯫ ꯑꯌꯨꯛꯅꯤ, ꯂꯩꯁꯅꯥ, ꯃꯍꯥꯛꯀꯤ ꯃꯆꯦ ꯄꯤꯔꯨ, ꯃꯈꯣꯏ ꯑꯅꯤꯁꯨ ꯁ꯭ꯀꯨꯜ ꯆꯠꯅꯕ ꯀꯟꯅ ꯂꯣꯏꯁꯤꯜꯂꯤ꯫ ꯉꯁꯤꯗꯤ ꯈꯔ ꯊꯦꯡꯗꯣꯛꯈ꯭ꯔꯦ꯫ ꯄꯤꯔꯨꯅ, ꯁꯅꯥ, ꯊꯦꯡꯉꯦ ꯍꯥꯏꯕꯅꯤ, ꯅꯪꯕꯨ ꯁꯠ ꯂꯣꯏꯁꯤꯜꯂꯣ, ꯁꯨꯝ ꯇꯧꯔꯒ ꯂꯩꯍꯦ꯫ ꯆꯤꯆꯦ, ꯅꯪ ꯗꯨꯝ ꯂꯣꯏꯔꯣ, ꯑꯩꯗꯤ ꯇꯥꯏ ꯄꯨꯜꯂꯒ ꯂꯣꯏꯔꯦ꯫ ꯍꯥꯏꯅꯔꯤꯉꯩꯗ ꯂꯩꯃꯅ, ꯅꯈꯣꯏ ꯑꯅꯤꯕꯨ ꯊꯦꯡꯉꯦ ꯍꯥꯏꯕꯅꯤꯅꯦ, ꯏꯃꯥ ꯍꯣꯏꯁꯨ ꯊꯕꯛ ꯊꯦꯡꯉꯦ, ꯅꯣꯏꯕꯨ ꯂꯣꯏꯅꯔꯣꯅꯦ꯫ ꯄꯤꯔꯨꯅ, ꯏꯃꯥ, ꯂꯣꯏꯔꯦ ꯍꯥꯏꯔꯒ ꯄꯤꯔꯨ ꯂꯩꯁꯅꯥ ꯃꯄꯥꯟꯗ ꯊꯣꯛꯂꯛꯏ꯫ ꯃꯃꯥꯗ ꯃꯅꯝ ꯅꯝꯍꯜꯂꯤ, ꯑꯗꯨꯒ ꯍꯥꯊꯨ ꯍꯥꯊꯨ ꯊꯣꯡꯒꯥꯜꯗ ꯊꯣꯛꯂꯛꯏ꯫ ꯄꯨꯟꯁꯤꯕ ꯊꯣꯡꯒꯥꯜꯗ ꯂꯦꯞꯇꯨꯅ ꯂꯩꯔꯝꯃꯤ꯫ ꯃꯥꯒꯤꯗꯨ ꯂꯩꯁꯅꯥꯕꯨ ꯉꯥꯏꯔꯤꯕꯅꯤ꯫ ꯄꯤꯔꯨꯅ, ꯄꯨꯟꯁꯤꯕ, ꯅꯪꯗꯤ ꯉꯁꯥꯏꯅ ꯆꯠꯈ꯭ꯔꯦꯅ ꯈꯜꯂꯤꯅꯦ ꯑꯩꯅ꯫ ꯂꯩꯁꯅꯥꯅ, ꯆꯦꯆꯦ, ꯊꯦꯡꯉꯦ ꯍꯥꯏꯔꯒ ꯁꯨꯝ ꯋꯥꯔꯤ ꯇꯧꯔꯒ ꯂꯩꯔꯦ꯫ ꯄꯨꯟꯁꯤꯕ, ꯂꯥꯛꯑꯣ, ꯊꯦꯡꯉꯦꯕ, ꯆꯠꯂꯁꯦꯕ꯫ ꯄꯨꯟꯁꯤꯕ ꯂꯩꯁꯅꯥꯗ ꯌꯦꯡꯗꯨꯅ, ꯃꯤꯡꯒ ꯀꯧꯔꯗꯅ, ꯐꯔꯁꯨ ꯐꯠꯇ꯭ꯔꯁꯨꯅꯦ, ꯑꯩꯅ ꯊꯥ 5ꯅꯦ ꯍꯜꯂꯤꯁꯦ꯫ ꯂꯩꯁꯅꯥꯅ, ꯑꯁꯤ ꯑꯃꯨꯛ ꯍꯥꯏꯔꯛꯏꯅꯦ ꯍꯥꯏꯔꯒ ꯄꯨꯟꯁꯤꯕꯒꯤ ꯃꯈꯨꯠ ꯑꯗꯨ ꯄꯥꯏꯔꯒ ꯆꯤꯡꯗꯨꯅ ꯆꯦꯟꯈ꯭ꯔꯦ꯫ ꯄꯨꯟꯁꯤꯕꯁꯨ ꯑꯗꯨꯝ ꯆꯦꯟꯈ꯭ꯔꯦ꯫ ꯄꯤꯔꯨꯅ, ꯍꯩꯃꯥ, ꯁꯅꯥ, ꯀꯩꯅꯣ ꯅꯪ ꯇꯧꯔꯤꯗꯨꯕꯣ? ꯑꯩꯒꯥꯁꯦ ꯍꯨꯟꯗꯣꯛꯑꯝꯃꯒ ꯆꯦꯟꯈ꯭ꯔꯤꯁꯦ ꯌꯦꯡꯉꯣ꯫ ꯉꯥꯏꯈꯣ ꯍꯥꯏꯕꯅꯦ꯫ ꯂꯩꯁꯅꯥꯅ, ꯆꯦꯆꯦ, ꯑꯗꯨꯝ ꯇꯥꯟꯅꯔꯛꯑꯣ꯫ ꯑꯁꯨꯝꯅ ꯁ꯭ꯀꯨꯜ ꯌꯧꯔꯛꯂꯦ꯫ ꯁ꯭ꯀꯨꯜꯒꯤ ꯒꯦꯠ ꯍꯦꯛ ꯌꯧꯔꯛꯄꯗ ꯂꯩꯁꯅꯥ ꯁꯣꯔ ꯊꯕꯦꯠ ꯊꯕꯦꯠ ꯍꯣꯟꯗꯨꯅ ꯄꯨꯟꯁꯤꯕꯗ ꯑꯣꯟꯁꯤꯜꯂꯛꯂꯒ, ꯄꯨꯟꯁꯤꯕ, ꯁꯤ ꯌꯧꯔꯗꯤ ꯅꯊꯟꯇ ꯆꯪꯂꯛꯑꯣꯗ, ꯑꯩꯁꯨ ꯋꯥꯔꯦꯕ ꯅꯪ ꯆꯤꯡꯕꯗ ꯍꯥꯏꯗꯨꯅ ꯃꯊꯕꯥꯛꯇ ꯁꯣꯔ ꯍꯣꯟꯕ ꯋꯥꯕꯒꯤ ꯄꯩꯁꯤꯟꯗꯨꯅ ꯂꯩꯔꯤꯕ ꯑꯗꯨ ꯁꯣꯔ ꯍꯣꯟꯗꯣꯛꯂꯤ꯫
ꯄꯦꯔꯨꯁꯨ ꯋꯥꯅ ꯆꯦꯜꯂꯛꯄꯒꯤ ꯃꯥꯁꯨ ꯁꯣꯔ ꯍꯣꯟꯗꯣꯛꯂꯗꯨꯅ ꯁꯅꯥ ꯅꯪ ꯉꯥꯎꯔꯕꯣ? ꯑꯗꯨ ꯀꯟꯅ ꯆꯦꯟꯈ꯭ꯔꯤꯗꯨꯕꯣ? ꯂꯩꯁꯅꯥꯅ ꯌꯥꯔꯦ ꯍꯧꯖꯤꯛꯇꯤ ꯁ꯭ꯀꯨꯜ ꯌꯧꯔꯁꯤꯗꯤ ꯆꯤꯆꯦ ꯇꯨꯃꯤꯟꯅꯅꯦ ꯑꯗꯨꯝ ꯆꯪꯂꯣ ꯑꯁꯤ ꯍꯥꯏꯗꯨꯅ ꯃꯈꯣꯏ ꯄꯨꯟꯅ ꯁ꯭ꯀꯨꯜꯗ ꯆꯪꯂꯛꯂꯦ ꯀ꯭ꯂꯥꯁ ꯃꯅꯨꯡꯗ ꯌꯧꯔꯦ ꯄꯦꯔꯨꯁꯨ ꯃꯥꯒꯤ ꯀ꯭ꯂꯥꯁꯇ ꯆꯪꯈ꯭ꯔꯦ ꯂꯩꯁꯅꯥ ꯑꯃꯗꯤ ꯄꯨꯟꯁꯤꯕ ꯃꯈꯣꯏ ꯑꯅꯤꯁꯨ ꯀ꯭ꯂꯥꯁꯇ ꯆꯪꯂꯛꯂꯦ ꯁ꯭ꯀꯨꯜꯒꯤ ꯑꯦꯁꯦꯝꯕ꯭ꯂꯤꯁꯨ ꯂꯣꯏꯔꯗꯨꯅ ꯑꯣꯖꯥꯁꯨ ꯀ꯭ꯂꯥꯁ ꯆꯪꯂꯝꯂꯦ ꯑꯁꯨꯝꯅ ꯀ꯭ꯂꯥꯁ ꯇꯧꯗꯨꯅ ꯀ꯭ꯂꯥꯁꯁꯨ ꯃꯊꯪ ꯂꯣꯏꯈ꯭ꯔꯦ ꯍꯥꯞ ꯃꯇꯝꯅꯤ ꯄꯨꯟꯁꯤꯕ ꯑꯃꯗꯤ ꯂꯩꯁꯅꯥ ꯇꯤꯐꯤꯟ ꯆꯥꯁꯤ ꯍꯥꯏꯗꯨꯅ ꯇꯧꯔꯤ ꯂꯩꯁꯅꯥꯅ ꯄꯨꯟꯁꯤꯕꯗ ꯅꯪꯒꯤꯗꯤ ꯉꯁꯤ ꯀꯔꯤ ꯑꯣꯏꯅ ꯄꯨꯔꯛꯀꯦ? ꯄꯨꯟꯁꯤꯕꯅ ꯑꯩꯒꯤꯗꯤ ꯉꯁꯤꯗꯤ ꯑꯣꯝꯂꯦꯠ ꯑꯣꯏꯅ ꯇꯧꯔꯦ ꯑꯗꯨꯗꯤ ꯑꯩꯒꯤꯗꯤ ꯍꯥꯎꯔꯔꯣꯏ ꯅꯪ ꯑꯗꯨꯝ ꯆꯥꯖꯔꯣ ꯑꯁ ꯌꯥꯔꯣꯏꯆꯣ ꯑꯩꯗꯤ ꯅꯪꯒ ꯆꯥꯗꯣꯏꯅꯤꯅ ꯃꯃꯥꯗ ꯍꯥꯏꯔꯝꯂꯤꯅꯦ ꯂꯩꯁꯅꯥ ꯋꯥꯗꯨ ꯇꯥꯔꯒ ꯅꯣꯛꯐꯦꯠꯀꯥꯁꯨ ꯇꯧꯔꯤ ꯑꯁꯨꯝ ꯂꯩꯔꯤꯉꯩ ꯅꯣꯡꯗ꯭ꯔꯦꯟ ꯂꯩꯁꯅꯥ ꯑꯃꯗꯤ ꯄꯨꯟꯁꯤꯕ ꯃꯈꯣꯏꯒꯤ ꯔꯨꯝ ꯑꯗꯨꯗ ꯆꯪꯂꯛꯏ ꯂꯩꯁꯅꯥꯒ ꯄꯨꯟꯁꯤꯕꯒꯅ ꯇꯤꯐꯤꯟ ꯆꯥꯃꯤꯟꯅꯔꯤꯕ ꯑꯗꯣ ꯅꯣꯡꯗ꯭ꯔꯦꯟꯅ ꯌꯥꯝꯅ ꯎꯁꯤꯠꯇꯅ ꯅꯨꯄꯥ ꯁꯥꯕꯤ ꯑꯩꯈꯣꯏꯁꯨ ꯈꯤꯇ ꯆꯥꯒꯦꯗꯅ ꯉꯁꯤꯗꯤ ꯑꯩꯗꯣ ꯄꯨꯔꯛꯍꯧꯗ꯭ꯔꯦꯕ ꯂꯩꯁꯅꯥꯅ ꯕ꯭ꯔꯗꯔ ꯅꯣꯡꯗ꯭ꯔꯦꯟ ꯌꯥꯏꯅ ꯆꯥꯁꯤ ꯂꯥꯛꯑꯣ ꯃꯁꯤ ꯅꯨꯄꯥ ꯃꯥꯟꯕꯤꯁꯤꯗꯤ ꯃꯕꯨꯛ ꯀꯌꯥꯝ ꯐꯩꯅ ꯂꯩꯁꯅꯥ ꯁꯥꯎꯅꯤꯡꯕꯅꯗꯤ ꯂꯣꯏꯔꯕꯅꯤ ꯑꯗꯨꯕꯨ ꯃꯥꯁꯨ ꯇꯨꯃꯤꯟꯅ ꯂꯩ ꯅꯨꯡꯇꯤꯒꯤ ꯀꯥꯔꯟꯗꯤ ꯇꯥꯔꯛꯏꯕꯅꯤ ꯇꯧꯕꯗꯤ ꯉꯝꯂꯣꯏ ꯈꯟꯗꯨꯅ ꯂꯩꯁꯅꯥ ꯇꯨꯃꯤꯟꯅ ꯂꯩꯕꯅꯤ ꯅꯣꯡꯗ꯭ꯔꯦꯟꯅ ꯁꯨꯝ ꯅꯣꯛꯂꯝꯂꯒ ꯄꯨꯟꯁꯤꯕꯒꯤ ꯅꯣꯡꯖꯨꯝꯗꯒ ꯈꯨꯅꯤꯡꯅꯒ ꯉꯥꯛꯂꯒ ꯕꯦꯟꯁꯇꯒ ꯐꯝꯂꯒ ꯌꯥꯝꯅ ꯎꯁꯤꯠꯇꯕꯒꯤ ꯃꯑꯣꯡ ꯑꯗꯨꯗ ꯂꯩꯁꯅꯥ ꯁꯥꯎꯅꯤꯡꯂꯛꯂꯦ ꯐꯨꯛ ꯍꯧꯒꯠꯇꯨꯅ ꯁꯥꯎꯅ ꯍꯥꯏꯔꯛꯏ ꯏꯌꯥꯝꯕ ꯅꯣꯡꯗ꯭ꯔꯦꯟ ꯃꯐꯝꯁꯦ ꯀ꯭ꯂꯥꯁꯅꯤ ꯂꯧꯕꯨꯛ ꯂꯝꯍꯥꯡ ꯅꯠꯇꯤꯌꯦ ꯅꯁꯥꯒꯤ ꯔꯨꯝꯗꯒ ꯂꯩꯒꯦꯗꯤ ꯍꯥꯏꯗꯗꯅ ꯀꯩꯒꯤꯅꯣ ꯃꯐꯝꯁꯤꯗ ꯂꯥꯛꯑꯒ ꯑꯗꯨꯒ ꯎꯁꯤꯠꯇꯕꯩ ꯃꯑꯣꯡ ꯎꯠꯂꯤꯗꯣ ꯅꯣꯡꯗ꯭ꯔꯦꯟ ꯐꯝꯂꯝꯕꯗꯒꯤ ꯍꯧꯒꯠꯇꯨꯅ ꯂꯩꯁꯅꯥ ꯇꯤꯐꯤꯟ ꯆꯥꯃꯤꯟꯅꯁꯦ ꯍꯥꯏꯕꯗꯨꯗ ꯀꯩ ꯀꯥꯏꯒꯦ ꯄꯨꯟꯁꯤꯕꯅ ꯏꯌꯥꯝꯕ ꯑꯩꯈꯣꯏꯗ ꯅꯠꯇ꯭ꯔꯗꯤ ꯇꯤꯐꯤꯟ ꯆꯥꯃꯤꯟꯅꯅꯕ ꯃꯤꯒ ꯂꯩꯇ꯭ꯔꯕ ꯍꯥꯏꯁꯦ ꯏꯌꯥꯝꯕꯗꯤ ꯆꯥꯕ ꯐꯪꯗꯕꯅꯔ ꯀꯩꯅꯣ ꯍꯥꯎꯒꯗꯕ ꯃꯐꯝꯒ ꯈꯟꯕ ꯌꯥꯝꯅ ꯍꯩꯈ꯭ꯔꯦꯗ ꯅꯣꯡꯗ꯭ꯔꯦꯟꯁꯨ ꯁꯥꯎꯅ ꯄꯨꯟꯁꯤꯕꯗ ꯑꯣꯟꯁꯤꯜꯂꯛꯇꯨꯅ ꯑꯣꯏ ꯅꯣꯏꯒꯤ ꯁꯤꯒꯨꯝꯕꯁꯦ ꯑꯩꯅ ꯆꯥꯕꯤꯒꯗꯧꯒ ꯃꯥꯟꯕ꯭ꯔꯣ ꯆꯥꯅꯤꯡꯅꯒ ꯂꯥꯛꯄꯒ ꯃꯥꯜꯂꯤꯔꯕ ꯆꯥꯅꯤꯡꯅ ꯂꯥꯛꯄ ꯅꯠꯇꯦ ꯅꯣꯏ ꯑꯅꯤꯒꯤ ꯃꯇꯧꯗꯣ ꯃꯤꯠꯁꯦ ꯅꯥꯔꯦ ꯑꯗꯨꯅ ꯅꯕꯥꯅꯤꯁꯦ ꯀꯣꯏꯅꯗꯦꯅꯅꯦ ꯑꯁꯦꯡꯕ ꯈꯪꯒꯦ ꯇꯧꯕꯅꯦ ꯑꯗꯨꯕꯨ ꯍꯧꯖꯤꯛꯇꯤ ꯆꯨꯝꯂꯦꯗꯅ ꯀꯩ ꯍꯥꯏꯒꯦ ꯃꯔꯨꯞ ꯑꯁꯤ ꯍꯥꯏꯗꯨꯅ ꯌꯥꯝꯅ ꯀꯔꯦꯝꯅꯅ ꯅꯣꯡꯗ꯭ꯔꯦꯟꯒ ꯂꯥꯛꯃꯤꯟꯅꯕ ꯃꯔꯨꯞꯁꯤꯡ ꯑꯗꯨ ꯅꯣꯛꯂꯤ ꯀ꯭ꯂꯥꯁ ꯑꯗꯨꯗ ꯇꯤꯐꯤꯟ ꯆꯥꯔꯤꯕ ꯃꯌꯥꯝ ꯑꯗꯨꯁꯨ ꯃꯈꯣꯏꯗ ꯌꯦꯡꯂꯛꯏ ꯂꯩꯁꯅꯥ ꯌꯥꯝꯅ ꯁꯥꯎꯔꯦ ꯈꯪꯍꯧꯗꯦ ꯅꯣꯡꯗ꯭ꯔꯦꯟꯗ ꯀꯤꯟꯅ ꯍꯦꯛꯇ ꯊꯤꯟꯖꯤꯜꯂꯤ